ꯑꯩꯈꯣꯏ ꯍꯧꯖꯤꯛ ꯂꯥꯏꯃꯊꯣꯟ ꯆꯤꯡꯗ ꯀꯥꯈꯠꯂꯛꯏ꯫ ꯑꯩꯈꯣꯏ ꯍꯧꯖꯤꯛ ꯃꯊꯪ ꯃꯊꯪ ꯑꯩꯈꯣꯏ ꯍꯧꯖꯤꯛ ꯂꯥꯏꯃꯊꯣꯟ ꯆꯤꯡꯗ ꯏꯃꯥ ꯀꯣꯏꯕꯤ ꯂꯥꯏꯔꯦꯝꯕꯤꯅ ꯑꯩꯈꯣꯏꯒꯤ ꯈꯣꯏꯖꯨꯒ ꯂꯩꯈꯥꯝꯒ ꯑꯅꯤꯒꯒꯤꯗ ꯋꯥꯌꯦꯜ ꯀꯥꯇꯤ ꯊꯥꯔꯝꯕꯗꯨꯒꯤꯗꯅꯦ ꯑꯩꯈꯣꯏ ꯔꯦꯂꯤ ꯆꯠꯆꯔꯤꯁꯦ꯫ ꯌꯥꯏꯐꯔꯦ, ꯌꯥꯏꯐꯔꯦ꯫ ꯁꯤ ꯂꯥꯏꯃꯊꯣꯟ ꯆꯤꯡꯗꯤ ꯌꯧꯔꯦꯅꯦ꯫ ꯈꯣꯏꯖꯨ ꯂꯩꯈꯥꯝ ꯏꯃꯥ ꯐꯣꯏꯕꯤ ꯎꯅꯗꯧꯗ ꯉꯥꯏꯔꯦ ꯇꯧꯔꯤꯁꯦ꯫ ꯐꯣꯏꯕꯤ ꯎꯅꯕ ꯌꯥꯒꯗ꯭ꯔꯥ ꯈꯪꯗꯦ ꯗ꯭ꯔꯦꯁꯁꯦ꯫ ꯂꯝꯕꯦꯟꯒꯁꯦ ꯌꯦꯡꯉꯨ꯫ ꯃꯤꯒꯤ ꯃꯃꯥꯗ ꯏꯃꯥ ꯀꯧꯒꯅꯨ꯫ ꯈꯨꯟꯅꯥꯏꯁꯤꯗ ꯍꯤꯡꯂꯤꯕ ꯊꯋꯥꯏ꯫ ꯁꯤ ꯑꯩꯈꯣꯏ ꯂꯥꯏꯃꯊꯣꯟ ꯐꯧꯔꯨꯡꯕꯗ ꯀꯥꯈꯠꯂꯛꯏꯁꯦ꯫ ꯌꯥꯏꯐꯔꯦ, ꯌꯥꯏꯐꯔꯦ꯫ ꯇꯨ, ꯌꯦꯡꯉꯨ꯫ ꯍꯧꯖꯤꯛ ꯂꯥꯏꯃꯊꯣꯟꯒꯤ ꯏꯃꯥ, ꯂꯥꯏꯃꯊꯣꯟ ꯐꯧꯔꯨꯡꯕ ꯍꯥꯏꯕ ꯏꯃꯥꯒꯤ ꯃꯐꯝꯗꯣ ꯁꯨꯝ ꯌꯧꯁꯤꯜꯂꯦ꯫ ꯁꯨꯝ ꯌꯧꯁꯤꯜꯂꯦ꯫ ꯑꯩꯈꯣꯏ ꯃꯔꯤ ꯂꯥꯏꯃꯊꯣꯟ ꯐꯧꯔꯨꯡꯕꯗ ꯂꯩꯔꯦ꯫ ꯌꯥꯏꯐꯔꯦ꯫ ꯁꯣꯝꯗꯅꯤ ꯂꯩꯔꯤꯁꯤꯅ ꯑꯃꯨꯛ꯫ ꯍꯧꯖꯤꯛ ꯏꯃꯥ ꯂꯥꯏꯃꯊꯣꯟ ꯐꯧꯔꯨꯡꯕꯒꯤ ꯃꯅꯥꯛꯁꯤ ꯌꯧꯁꯤꯜꯂꯦ꯫ ꯁꯤ ꯆꯤꯡ ꯃꯇꯣꯟꯗꯅꯤꯀꯣ, ꯂꯥꯏꯃꯊꯣꯟꯒꯤ ꯆꯤꯡ ꯃꯇꯣꯟꯗꯅꯤ ꯍꯧꯖꯤꯛ ꯑꯩꯈꯣꯏ ꯀꯥꯈꯠꯂꯛꯏꯁꯦ꯫ ꯁꯤ, ꯁꯤ, ꯁꯤ꯫ ꯁꯤ ꯍꯩꯇꯨꯞ ꯄꯥꯝꯕꯤꯅꯤꯀꯣ, ꯂꯥꯏꯃꯊꯣꯟ ꯐꯧꯔꯨꯡꯕ ꯏꯃꯥꯒꯤ ꯃꯐꯝꯗ ꯍꯧꯔꯝꯃꯤꯕ꯫ ꯁꯤ ꯑꯩꯈꯣꯏ ꯃꯇꯣꯟ ꯌꯧꯁꯤꯜꯂꯛꯑꯕꯅꯤ꯫ ꯍꯩꯇꯨꯞꯁꯦ, ꯃꯁꯤ ꯑꯁꯤ ꯌꯦꯡꯉꯨ꯫ ꯇꯨ, ꯇꯨ, ꯁꯤꯗ꯫ ꯁꯤ ꯍꯩꯇꯨꯞꯅꯤꯀꯣ꯫ ꯇꯨ꯫ ꯁꯤ ꯎꯔꯕ? ꯁꯤ ꯍꯩꯇꯨꯞꯅꯤꯀꯣ꯫ ꯑꯃꯨꯛ ꯊꯝꯕꯤꯔꯝꯒꯦ ꯁꯤ ꯏꯃꯥꯏꯁꯦ꯫ ꯁꯤꯗ ꯂꯥꯏꯃꯊꯣꯟ ꯆꯤꯡꯒꯤꯗ ꯍꯧꯔꯤꯕ ꯋꯥꯁꯦ, ꯃꯁꯤ ꯋꯥꯁꯦ ꯐꯖꯕꯗꯤ ꯂꯩꯇ꯭ꯔꯦ꯫ ꯑꯣꯏ, ꯌꯦꯡꯉꯨ꯫ ꯍꯦꯛꯇ ꯋꯥꯁꯦ ꯋꯥ ꯉꯥꯡ ꯀꯥꯟꯗꯦ꯫ ꯍꯧꯖꯤꯛ ꯏꯃꯥ ꯐꯣꯏꯕꯤ ꯂꯥꯏꯔꯦꯝꯕꯤꯅ ꯑꯩꯈꯣꯏꯒꯤ ꯃꯆꯥ ꯃꯅꯥ ꯌꯣꯛꯅꯕꯒꯤꯗꯃꯛꯇ ꯃꯄꯥ ꯁꯂꯥꯏꯂꯦꯟ ꯁꯤꯗꯕꯅ ꯊꯥꯔꯛꯄꯗꯣ, ꯁꯤꯒꯤ ꯃꯐꯝꯁꯤꯗꯁꯨ ꯏꯔꯨ ꯁꯥꯊꯦꯡꯗꯅ ꯈꯣꯠꯊꯦꯡꯗꯅ ꯂꯩꯔꯝꯕ ꯃꯐꯝ ꯍꯥꯏꯇꯥꯔꯦ꯫ ꯁꯤ ꯄꯨꯈ꯭ꯔꯤꯁꯦ ꯃꯁꯥꯅ ꯁꯦꯝꯕ꯫ ꯁꯤꯁꯦ ꯍꯧꯖꯤꯛ ꯑꯩꯈꯣꯏ ꯃꯔꯤꯅꯤ ꯆꯠꯂꯤꯁꯦ꯫ ꯇꯣ, ꯑꯁꯤꯗ ꯑꯅꯤ ꯑꯃ ꯂꯩꯔꯦ꯫ ꯁꯣꯝꯗ ꯁꯣꯝꯗ ꯑꯅꯤ ꯑꯃ ꯂꯩꯔꯦ ꯇꯨ꯫ ꯁꯤ ꯀꯥꯈꯠꯂꯒ ꯁꯣꯝꯗ ꯂꯩꯔꯤꯀꯣ꯫ ꯁꯤ ꯀꯩꯅꯣꯅꯤ, ꯌꯥꯝꯅ ꯐꯖꯈ꯭ꯔꯕ ꯏꯃꯥꯅ ꯇꯥꯏꯕꯪ ꯄꯥꯟꯕ ꯑꯁꯤꯒꯤ ꯂꯟ ꯊꯨꯝ ꯐꯧ ꯃꯈꯜ ꯇꯔꯦꯠꯁꯦ ꯄꯨꯊꯣꯛꯇꯅ ꯋꯥꯅ ꯃꯁꯤꯗꯒꯤ ꯇꯧꯗꯅ ꯍꯣꯠꯅꯔꯝꯕꯅꯤ ꯏꯃꯥꯅꯁꯦ꯫ ꯁꯤ ꯃꯐꯝꯁꯦ ꯇꯨ, ꯑꯥꯗ ꯅꯨꯃꯤꯠꯀ ꯊꯣꯛꯑꯦ꯫ ꯌꯥꯏꯐꯔꯦ꯫ ꯆꯤꯡ ꯑꯁꯦ ꯄꯩ ꯄꯩꯗꯅ ꯂꯩ ꯃꯌꯥꯝꯁꯦ ꯌꯦꯡꯉꯣ꯫ ꯆꯤꯡꯁꯤꯡꯁꯦ ꯍꯦꯛꯇ ꯃꯇꯣꯟ ꯌꯧꯁꯤꯜꯂꯕꯅꯤ꯫ ꯂꯥꯏ ꯃꯇꯣꯟ ꯆꯤꯡ, ꯆꯤꯡ ꯑꯁꯤ ꯄꯩ ꯄꯩ ꯂꯩꯔꯦ꯫ ꯑꯁ, ꯌꯥꯏꯐꯔꯦ, ꯌꯥꯏꯐꯔꯦ꯫ ꯁꯤ ꯀꯅꯥ ꯄꯨꯁꯨꯏ? ꯇꯨꯃꯥꯡꯗ ꯆꯠꯂꯤ ꯍꯧꯖꯤꯛ ꯇꯨ꯫ ꯑꯩꯈꯣꯏ ꯍꯧꯖꯤꯛ ꯁꯤꯒꯤ ꯂꯥꯏ ꯃꯇꯣꯟ ꯆꯤꯡꯒꯤꯗ ꯍꯧꯔꯤꯕ ꯁꯤꯒꯤ ꯍꯩꯅꯤꯡ ꯄꯥꯝꯕꯤꯁꯦ, ꯃꯁꯤꯒꯤ ꯍꯩꯅꯤꯡ ꯄꯥꯝꯕꯤꯒꯤ ꯃꯐꯝ ꯁ꯭ꯋꯥꯏꯁꯤꯗꯅꯤ ꯏꯃꯥꯅꯅꯦ, ꯁꯤꯗꯅꯤ ꯄꯣꯊꯥꯔꯝꯃꯒ ꯃꯥꯒꯤ ꯈꯣꯏꯖꯨꯒ ꯂꯩꯈꯥꯝꯒ ꯃꯁꯤꯗꯒꯤ ꯉꯥꯛꯇꯅꯤ ꯑꯩꯈꯣꯏꯅ ꯍꯧꯖꯤꯛ ꯃꯥꯂꯦꯝꯗ ꯇꯧꯈ꯭ꯔꯤꯁꯦ꯫ ꯑꯗꯨꯅ ꯍꯧꯖꯤꯛ ꯑꯩ ꯏꯁꯥꯃꯛ ꯁꯤ ꯂꯩꯖꯔꯦ, ꯌꯦꯅꯤꯡꯄꯤꯕ꯫ ꯁꯤ ꯌꯥꯏꯐꯔꯦ, ꯑꯩꯒ ꯂꯣꯏꯅꯕ ꯇꯥꯇ꯭ꯔꯥ ꯑꯍꯨꯝ ꯁꯤ ꯂꯩꯔꯦ꯫ ꯁꯤꯅꯤ꯫ ꯌꯥꯏꯐꯔꯦ, ꯌꯥꯏꯐꯔꯦ꯫